Pari! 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 I chang already, chak she muk, shining and it over. As nang namarolama, let me do the chak to Magi. Ibo, I say who's share. That thing at Torga, Jumba Chongane. Mayang Loy Tahala is nang share. Is Tony, Tony Nangam Tony. Namikani Jumbano, Nang Chong Dishibo. Here are sure. I see how six share. That thing at over the wet Kijima Tarne Kangaba. Mashigi Suno Yang she among Takabish, Mulani. Oi, James. Rena Manabasak Pasavado, they kibra. Kariba. Ngaka Nang Shu, I own the Zim scan. Angang Nang Chaisaniko. Dazem, Pagito Bunikadaraga. Ado, da Pari Lake Kibra. Like me. Do, how's about electricity? Nangamuko dana, Sanai Bima. Say, and also, Don't short the machine. da Pari. Da Pari. Chalache. Kung mo to siya nang Masi. Sorry, I was a hodre. Taparia, Saunuko. I call Manabini, Nasita Lakpane, Moikatolo, Delega, Sidalak Tambalakpane. Far shame, section how would I ging a Shina Hambalakpane? Yare. Sana. I quite subject bullet. I don't put Narni. Hi. Hey, Gina Sana. Adum punse. I gidi imanabi haise, no crackani. Ado, no later moka. I do department Pabutang, Jalukigi. Hi. Menaka, Hoziki, I get things in a manipado. Magi Mindo. Da Parira. Hoi. Adudo, I'm a sabo male. I di sorry di Hazagi bani. Hoi be mat. Cái số sao rồi Magi hiệp định nè, khối cô là sẽ đã khoái để hoang ngân đập bọn khác tên mang ngang tôi chứ, đó lại đi cái đi khối em nè, khối cô là skin fishing được số yang ngầu nữa vậy nè, aduga marak sẽ đã mang nguồn đã khăng đập 사진 나라가 chance lâu vậy mà ở đây nè, oh, ai đi pakhalure, sao bả malure, soi bố cái nọ, tâm ngâm bro, adugi suma sakta Nasa tu pasabina na Tengjin bada Tawada ba pakang lay bro As yari Lo Sanare How? Ay am sauni Kaidorage Mene kagali hauba Anobu ni pisi kanano Kaidorage Miyam pabamale Aigasu tengnarame Dapari daga Mahana tu salini ne Ha Dapari da Ado Dapari di kay haige Asige sono sibo kaino hamu ne soibadagi oirangani bema abema do kasardagi ni hai magi ni haibada kanasu leitre hai maga mabuka leibjani aduda mabuk to hantak leikhidre haye adudagi akhoi khungi kachau thoido moiga mari mata oira male aduda sidala aga leibane o ando da pari do kai takhige nang hobro Madi kai de oi nyege magi like pabam da natra dia Nangi hona bido mahura basana Aishu khangjabado ahan maji mangai Class to nagi Tawi
ꯌꯥꯎꯗꯦ ꯑꯗꯣ ꯗꯥꯄꯥꯔꯤ ꯀꯩꯅꯣꯝ ꯍꯪꯒꯦ ꯍꯧꯖꯤꯛꯀꯤ ꯑꯕꯦꯝꯃꯗꯣ ꯃꯁꯛ ꯐꯖꯕ꯭ꯔꯣ ꯍꯥꯏꯗꯤ ꯄꯥꯝꯕ꯭ꯔꯕ ꯍꯦꯔꯥ ꯑꯩꯁꯨꯕ ꯅꯨꯄꯤ ꯑꯝꯇꯒ ꯑꯣꯟꯖꯟꯅ ꯌꯥꯗꯕ ꯅꯨꯄꯥꯁꯤꯗ ꯍꯪꯉꯤꯅ ꯍꯪꯉꯤꯁꯤꯕꯨ ꯑꯩꯅ ꯉꯛꯆꯈ꯭ꯔꯦ ꯐꯖꯩ ꯌꯥꯔꯦ ꯑꯇꯣꯞꯄ ꯍꯪꯉꯥꯅꯨ ꯑꯩꯉꯣꯟꯗ ꯗꯤꯁꯇꯔꯕ ꯇꯧꯔꯅꯨ ꯅꯨꯡꯊꯤꯟ ꯇꯨꯝ ꯍꯧꯒꯠꯂꯛꯄꯁꯤꯗ ꯀꯩꯅꯣꯝꯇ ꯆꯥꯅꯤꯡꯈ꯭ꯔꯦꯗ ꯆꯤꯟꯁꯦ ꯅꯨꯡꯁꯥꯁꯤꯅ ꯃꯔꯣꯟ ꯑꯃ ꯁꯥꯕꯅꯤ ꯑꯁ ꯃꯄꯥꯟ ꯊꯣꯛꯄꯁꯨ ꯑꯃꯨꯛ ꯇꯟꯕ ꯇꯧꯔꯤꯁꯦ ꯀꯩꯅꯣ ꯏꯃꯥ ꯁ꯭ꯋꯥꯏꯁꯤꯗ ꯑꯃꯨꯛ ꯗꯨꯔꯒꯥ ꯄꯨꯖꯥꯒꯤ ꯍꯤꯡꯆꯥꯏꯕꯤ ꯁꯥ ꯂꯩꯔꯝꯃꯤꯁꯤꯅ ꯐꯝꯃꯣ ꯁꯤꯗ ꯁꯅꯥ ꯅꯪ ꯂꯥꯛꯄ ꯇꯥꯟ ꯌꯥꯝ ꯆꯥꯔꯦ ꯁꯦ ꯀ꯭ꯋꯥ ꯑꯝꯇ ꯂꯩꯔꯨꯆꯣ ꯏꯃꯥꯒꯤ ꯏꯃꯥꯅꯦ ꯇꯨꯝ ꯍꯧꯒꯠꯂꯛꯄꯁꯤꯗꯅꯦ ꯆꯤꯟꯖꯥꯒꯁꯦ ꯀꯩꯅꯣꯝꯃ ꯆꯥꯅꯤꯡꯉꯤ ꯁꯦ ꯆꯠꯂꯣꯗ ꯏꯃꯥ ꯅꯨꯡꯁꯥ ꯃꯔꯛꯁꯤꯗ ꯋꯥꯅ ꯍꯜꯂꯛꯑꯀꯥꯟꯁꯤꯗ ꯉꯝꯗ꯭ꯔꯦ ꯀꯔꯤꯅꯣꯅꯦ ꯃꯁꯤ ꯑꯉꯥꯡꯁꯤꯕꯣ ꯆꯠꯂꯨꯁꯣꯅꯦ ꯁꯤꯝꯇ ꯏꯃꯥ ꯍꯧꯖꯤꯛꯁꯦ ꯅꯨꯡꯁꯥ ꯌꯥꯝ ꯀꯟꯅ ꯁꯥꯔꯤ ꯇꯜꯂꯦ ꯍꯥꯏꯕ ꯅꯪ ꯄꯥꯔꯤ ꯍꯣꯏꯗꯅꯦꯕꯣ ꯍꯥꯏꯔꯗꯤ ꯅꯨꯡꯁꯥ ꯁꯥꯒꯦꯔꯥ ꯅꯣꯡ ꯇꯥꯒꯦꯔꯥ ꯑꯗꯨꯝ ꯆꯠꯈꯤꯅꯤ ꯅꯪ ꯃꯤ ꯑꯗꯨꯕꯨꯗꯤ ꯀꯩꯅꯣ ꯍꯦ ꯅꯪꯅꯦ ꯅꯪ ꯅꯃꯥꯏꯁꯦ ꯑꯣꯟꯊꯣꯛꯅ ꯊꯥꯈ꯭ꯔꯦꯗ ꯅꯪ ꯀꯩꯅꯣ ꯏꯃꯥ ꯏꯃꯥꯁꯨ ꯍꯥꯟꯅ ꯄꯥꯕꯨꯡꯗ ꯐꯥꯔ ꯂꯩꯔꯤꯅꯤ ꯍꯥꯏꯗꯨꯗꯤ ꯌꯥꯔꯤꯕꯦꯝꯃ ꯅꯪꯒ ꯉꯥꯡꯅꯖꯕ ꯉꯝꯄꯣꯟꯇꯦ ꯑꯩ ꯑꯣꯏꯅ ꯆꯠꯆꯔꯨꯔꯒꯦ ꯀ꯭ꯋꯥ ꯑꯝꯇ ꯂꯩꯌꯨ ꯍꯥꯏꯕꯕꯨ ꯀꯌꯥꯗꯅꯣ ꯍꯩ ꯆꯠꯊꯣꯛꯀꯅꯨꯀꯣ ꯑꯩꯈꯣꯏ ꯃꯥꯁꯤꯗꯤꯕ ꯍꯟꯗꯛ ꯑꯩꯈꯣꯏ ꯀꯣꯂꯦꯖꯇ ꯅꯪꯒꯤ ꯑꯦꯛꯁꯤꯗꯦꯟ ꯃꯆꯥ ꯑꯃ ꯊꯣꯛꯈꯤꯕꯗꯨꯗꯤ ꯃꯁꯛꯇꯤ ꯍꯥꯏꯖꯤꯟꯗꯅ ꯐꯖꯩꯍꯦ ꯑꯗꯨ ꯑꯣꯏꯅ ꯀꯣꯏꯁꯜꯂꯒꯦꯔꯣ ꯆꯠꯂꯣꯏ ꯃꯤ ꯄꯥꯔꯤꯒꯤꯗꯤ ꯁꯅꯥ ꯂꯩꯗꯨꯗꯤ ꯍꯣꯏꯅꯦ ꯁꯅꯥꯃꯛꯀꯤ ꯃꯇꯧꯃꯛꯅꯦ ꯆꯥꯊꯣꯛꯈꯤꯗꯧꯕ ꯃꯥꯜꯂꯤꯅꯦ ꯃꯤꯠꯁꯤꯗ ꯁꯪ ꯎꯏ ꯀꯩꯅꯣ ꯅꯣꯏꯅ ꯁꯅꯥꯅ ꯍꯦꯛ ꯄꯜꯂꯤꯁꯦ ꯁꯅꯥꯁꯦ ꯑꯩꯒꯤꯗꯤ ꯏꯆꯟꯃꯛꯅꯤ ꯈꯜꯂꯤꯕꯅꯤ ꯍꯣ ꯅꯪꯅ ꯈꯜꯂꯁꯨ ꯁꯅꯥꯅꯗꯤ ꯈꯟꯗꯕꯗꯣ ꯏꯆꯟ ꯅꯨꯄꯤꯃꯛꯅꯤ ꯈꯜꯂꯤꯒꯩ ꯏꯕꯨꯡꯉꯣ ꯃꯤꯅꯗꯤ ꯋꯥ ꯂꯥꯎꯅꯔꯕꯅꯤ ꯅꯪꯒ ꯁꯅꯥꯒꯁꯦ ꯀꯣꯏꯅꯩꯌꯦꯅ ꯑꯁꯦꯡꯕꯒꯤꯔ ꯍꯥꯏꯁꯦ ꯑꯁꯦꯡꯕꯅꯤ ꯍꯥꯏꯕꯨ ꯍꯥꯏꯃꯟꯗꯦꯅꯦ ꯀꯣꯂꯦꯖ ꯆꯠꯂꯦ ꯑꯃꯗꯨꯗꯤ ꯅꯪꯗ ꯑꯗꯨꯝ ꯍꯧ ꯂꯥꯛꯑꯅꯤ ꯉꯥꯏꯍꯥꯛ ꯍꯥꯡꯕꯗꯁꯨ ꯅꯣꯏꯗ ꯑꯗꯨꯝ ꯂꯥꯛꯑꯅꯤ ꯁꯤꯡꯖꯨ ꯑꯃ ꯊꯤꯜꯂꯛꯀꯅꯤ ꯑꯍꯥꯎꯕ ꯑꯃ ꯊꯣꯡꯉꯦ ꯅꯪꯒꯤ ꯑꯗꯨꯝ ꯊꯤꯜꯂꯛꯀꯅꯤ ꯇꯧꯋꯦ ꯁꯤꯒꯨꯝꯕ ꯃꯌꯥꯝꯁꯤꯗ ꯀꯩꯅꯥ ꯀꯠꯄꯤꯗ꯭ꯔꯤꯗꯣ ꯐꯔꯝ ꯑꯁ ꯖꯦꯝꯁ ꯕꯤꯂꯣ ꯁꯅꯥꯒ ꯑꯩꯒꯤ ꯃꯔꯛꯇ ꯑꯍꯦꯟꯕ ꯀꯩꯁꯨ ꯂꯩꯇꯦ ꯑꯩꯅꯁꯨ ꯈꯟꯗꯦ ꯃꯥꯅꯁꯨ ꯀꯩꯁꯨ ꯈꯜꯂꯝꯃꯣꯏ ꯑꯉꯥꯡ ꯑꯣꯏꯔꯤꯉꯩꯗꯒꯤ ꯂꯨꯅ ꯇꯤꯟꯅꯔꯛꯄꯗꯨꯅ ꯏꯕꯥꯅꯤꯁꯦ ꯊꯥꯗꯣꯛꯄ ꯉꯝꯅꯗꯕꯅꯤ ꯉꯥꯡꯅꯐꯝ ꯊꯣꯛꯏ ꯃꯥ ꯂꯩꯁꯥꯕꯤ ꯐꯔꯕꯅꯤ ꯑꯩꯁꯨ ꯑꯗꯨꯃꯉꯥꯏ ꯏꯕꯥꯅꯤꯒꯤ ꯃꯔꯛꯇ ꯄꯜ ꯑꯃꯅ ꯊꯠꯇ꯭ꯔꯕꯗꯤ ꯁꯣꯏꯗꯅ ꯃꯤꯅꯣꯛ ꯂꯥꯛꯄ ꯌꯥꯏ ꯁꯅꯥꯗꯤ ꯌꯥꯝꯅꯁꯨ ꯆꯝꯃꯤ ꯏꯉꯥꯎ ꯉꯥꯎꯅꯁꯨ ꯂꯩꯖꯕꯤꯅꯤ ꯃꯥꯅ ꯅꯨꯡꯉꯥꯏꯔꯣꯏꯗꯕ ꯊꯕꯛ ꯇꯧꯒꯨꯝꯁꯤ ꯑꯁꯦꯡꯕꯅꯤ ꯆꯤꯟꯗ ꯄꯪꯍꯥꯏ ꯍꯥꯏꯖꯔꯕꯁꯨ ꯑꯩ ꯁꯅꯥꯕꯨ ꯅꯨꯡꯁꯤ ꯏꯆꯟꯒꯨꯝꯅ ꯌꯥꯝ ꯅꯨꯡꯁꯤ ꯑꯩꯅꯁꯨ ꯃꯥꯕꯨ ꯏꯆꯟꯃꯛꯅꯤ ꯈꯜꯂꯤꯕꯅꯤ ꯑꯗꯨꯕꯨ ꯏꯕꯥꯅꯤꯒꯤ ꯃꯔꯛꯇ ꯄꯜ ꯑꯃꯅ ꯊꯠꯍꯧꯗ꯭ꯔꯕꯗꯤ ꯑꯀꯥꯏꯕ ꯁꯣꯏꯗꯅ ꯂꯥꯛꯄ ꯌꯥꯏ ꯀꯩꯅꯣ ꯅꯍꯥꯟꯈꯩꯗꯤ ꯑꯩ ꯌꯥꯎꯗ꯭ꯔꯗꯤ ꯆꯠꯇꯕꯅꯤ ꯉꯁꯤꯅ ꯑꯩ ꯉꯥꯏꯔꯝꯗ꯭ꯔꯤꯁꯤꯅ ꯄꯨꯡꯁꯨ ꯌꯥꯝ ꯊꯦꯡꯕ ꯅꯠꯇ꯭ꯔꯤꯕꯁꯦ
ꯀꯣꯂꯦꯖꯇꯒ ꯑꯔꯨꯕ ꯊꯕꯛ ꯂꯩꯔꯖꯥꯠꯂꯣ? ꯀꯣꯂꯦꯖ ꯆꯠꯂꯒꯗꯤ ꯌꯦꯡꯉꯨꯔꯒꯦ. ꯂꯩ ꯉꯥꯛꯇꯪ ꯉꯥꯏꯔꯝꯃꯣ ꯑꯩ ꯂꯥꯛꯑꯒꯦ ꯀꯩꯁꯨ ꯀꯨꯏꯔꯣꯏ. ꯀꯗꯥꯏ ꯆꯠꯇꯣꯏꯅꯣ? ꯆꯠꯂꯣꯏ. ꯆꯠꯀꯅꯤ. ꯃꯦꯅꯀꯥ ꯊꯤꯔꯛꯄ. ꯑꯣ ꯀꯩ ꯁꯕꯖꯦꯛ ꯂꯧꯒꯦ? ꯄꯣꯂꯤꯇꯤꯀꯦꯜ. ꯑꯣ ꯅꯪꯒꯤ ꯃꯤꯡꯗꯤ ꯈꯪꯉꯦ. ꯑꯕꯦꯝꯃ ꯅꯠꯇ꯭ꯔꯥ? ꯑꯩꯒꯤ ꯃꯤꯡꯅ ꯄꯔꯤ. ꯁꯣꯔꯤꯗ ꯄꯔꯤ. ꯑꯕꯦꯝꯃ ꯍꯥꯏꯕꯁꯤ ꯀꯧꯕ ꯅꯨꯡꯉꯥꯏꯇꯦ. ꯑꯕꯦꯝ ꯍꯥꯏꯅ ꯍꯦꯛꯇ ꯀꯧꯒꯦ ꯌꯥꯏꯀꯣ? ꯀꯩꯅꯣ ꯇꯧꯔꯤꯁꯤꯅ? ꯎꯅꯕ ꯌꯥꯗꯕꯁꯤ ꯃꯉꯥꯏꯈ꯭ꯔꯦ. ꯑꯅꯧꯕꯤ, ꯑꯩꯈꯣꯏ ꯇꯥꯎꯁꯤꯗ ꯅꯥꯇꯩꯒ ꯊꯣꯛꯄ꯭ꯔꯣ? ꯑꯗꯨꯒ ꯁꯅꯥ ꯏꯕꯨꯡꯉꯣ, ꯑꯕꯦꯝꯃꯁꯤꯗ ꯅꯅꯥꯎꯄꯤ ꯊꯣꯛꯏꯔꯣ? ꯑꯁ ꯌꯥꯔꯦꯕ, ꯋꯥꯊꯤ ꯇꯧꯅꯨꯕ. ꯑꯕꯦꯝꯃꯧ, ꯅꯪ ꯊꯤꯔꯛꯏꯅꯦ. ꯀꯥꯏ ꯆꯠꯂꯨꯏꯅꯣ? ꯑꯦꯁꯥꯏꯟꯃꯦꯟ ꯁꯕꯃꯤꯠ ꯇꯧꯔꯨꯕꯅꯦ. ꯑꯗꯨꯗꯤ ꯑꯩꯈꯣꯏꯁꯨ ꯀ꯭ꯂꯥꯁ ꯌꯥꯎꯅꯕ ꯇꯧꯔꯨꯒꯦ. ꯑꯗꯨꯗꯤ ꯆꯠꯂꯁꯤꯗꯅ ꯁꯅꯥ ꯏꯕꯨꯡꯉꯣ. ꯂꯥꯛꯑꯣ. ꯌꯥꯔꯦ ꯑꯝꯇ. ꯂꯥꯛꯑꯣ. ꯉꯥꯎꯗꯧꯔꯕ ꯅꯪꯕꯣ? ꯌꯥꯔꯦꯍꯦ. ꯗ ꯄꯔꯤ, ꯗ ꯖꯦꯝꯁ, ꯗ ꯕꯤꯂꯨ, ꯀꯩꯅꯣꯅꯦ ꯈꯜꯂꯤꯁꯤꯕꯣ? ꯑꯩ ꯌꯥꯎꯗꯅ ꯅꯣꯏꯅꯗ ꯆꯠꯂꯝ ꯌꯥꯕ꯭ꯔꯕ? ꯁꯅꯥ, ꯅꯪ ꯁꯥꯎꯅꯣꯕ. ꯑꯩꯈꯣꯏꯗꯣ ꯏꯃꯥꯔꯖꯦꯟꯁꯤ ꯑꯃ ꯂꯥꯛꯇꯅ ꯅꯪ ꯉꯥꯏꯔꯝꯗꯕꯅꯦꯕ. ꯌꯥꯔꯦ, ꯅꯆꯤꯟ ꯊꯤꯔꯅꯨ. ꯑꯩ ꯂꯣꯏ ꯈꯪꯉ ꯂꯥꯛꯑꯕꯅꯦ. ꯑꯁꯦꯡꯕꯩꯅꯦ ꯁꯅꯥ, ꯅꯪ ꯂꯥꯟꯅ ꯈꯟꯒꯅꯣꯕ ꯑꯩꯈꯣꯏꯗ. ꯅꯣꯏ ꯍꯥꯟꯅꯗꯤ ꯀꯩꯅꯣꯝ ꯇꯧꯕꯒ ꯐꯣꯟꯗ ꯑꯣꯏꯔꯁꯨ ꯑꯩꯉꯣꯟꯗ ꯍꯥꯏꯔꯛꯑꯝꯕ ꯅꯠꯇ꯭ꯔꯣ? ꯉꯁꯤꯅꯦ ꯀꯩꯗꯧꯔꯕ? ꯁꯅꯥ, ꯑꯩ ꯋꯥ ꯍꯥꯏꯒꯦ. ꯐꯔꯁꯨ ꯐꯠꯇ꯭ꯔꯁꯨ ꯅꯪ ꯂꯩꯁꯥꯕꯤ ꯐꯔꯕꯅꯦ. ꯑꯩꯈꯣꯏꯁꯦ ꯑꯉꯥꯡ ꯃꯆꯥ ꯑꯃꯇ ꯅꯠꯇ꯭ꯔꯕꯅꯦ. ꯆꯠꯅꯕꯤ ꯍꯥꯏꯕ ꯑꯃꯁꯨ ꯂꯩꯕꯅꯦ. ꯄꯨꯟꯁꯤꯒꯤ ꯇꯥꯡꯀꯛꯀꯤ ꯃꯇꯨꯡ ꯏꯟꯅ ꯖꯒꯣꯏ ꯁꯥꯒꯗꯕꯅꯦ. ꯀꯔꯤ? ꯄꯨꯟꯁꯤꯒꯤ ꯇꯥꯡꯀꯛꯀꯤ ꯃꯇꯨꯡ ꯏꯟꯅ ꯖꯒꯣꯏ ꯁꯥꯕ? ꯁꯥꯒꯅꯤ. ꯑꯩꯁꯨ ꯄꯨꯟꯁꯤꯒꯤ ꯇꯥꯡꯀꯛꯀꯤ ꯃꯇꯨꯡ ꯏꯟꯅ ꯅꯪꯕꯨ ꯅꯨꯡꯁꯤ ꯍꯥꯏꯒꯅꯤ. ꯋꯥꯡꯂꯦꯟ, ꯌꯥꯝꯕ ꯇꯞꯅ ꯆꯠꯄꯤꯒ. ꯌꯥꯝꯕ ꯇꯞꯅ. ꯆꯪꯉꯁꯤ ꯂꯥꯛꯑꯣ. ꯑꯩ ꯌꯨꯝ ꯌꯧꯔꯦ. ꯍꯣꯏ ꯌꯥꯝꯕ. ꯌꯧꯔꯦ ꯌꯥꯝꯕ ꯌꯧꯔꯦ. ꯉꯥꯎꯔꯦ. ꯋꯥꯡꯂꯦꯟ, ꯑꯩ ꯌꯨꯝꯅꯤꯀꯣ. ꯀꯔꯤꯝ ꯀꯣꯏꯒꯅꯨ. ꯋꯥꯡꯂꯦꯟ, ꯐꯝꯃꯣ. ꯍꯣꯏ ꯌꯥꯝꯕ. ꯅꯤꯡꯊꯤꯁꯤꯅ ꯑꯃꯨꯛꯇ ꯐꯝꯃꯨꯅꯦ. ꯏꯕꯨꯡꯉꯣ, ꯅꯪ ꯅꯌꯥꯝꯕꯒꯤ ꯃꯇꯦꯡꯁꯦ ꯑꯃꯨꯛꯇꯗꯤ ꯄꯥꯡꯗꯕ ꯌꯥꯗ꯭ꯔꯦ. ꯍꯟꯗꯛꯀꯤ ꯃꯇꯥꯡꯁꯤꯗ ꯑꯩꯁꯦ ꯁꯦꯟ ꯄꯥꯏꯍꯧꯗꯕ ꯌꯥꯗꯕꯅꯤ. ꯏꯌꯥꯝꯕ, ꯀꯩꯁꯨ ꯈꯜꯂꯨꯅꯨ. ꯀꯩꯗꯧꯔꯒꯦ? ꯅꯅꯥꯎ ꯂꯩꯁꯤꯗꯤ. ꯑꯗꯨꯕꯨ ꯌꯥꯅꯕ ꯑꯃꯗꯤ ꯃꯈꯥ ꯄꯣꯜꯂꯤ. ꯀꯩ ꯌꯥꯅꯕꯅꯣ? ꯀꯔꯝꯕ ꯌꯥꯅꯕꯅꯣ? ꯅꯅꯥꯎꯒꯤ ꯄꯨꯛꯅꯤꯡꯒꯤ ꯑꯄꯥꯝꯕꯁꯦ ꯏꯌꯥꯝꯕꯅ ꯈꯪꯕꯤꯔ ꯂꯣꯏꯔꯦꯗ ꯏꯌꯥꯝꯕ. ꯃꯈꯥ ꯇꯥꯔꯛꯄꯗꯤ ꯏꯌꯥꯝꯕ ꯑꯩꯅ ꯊꯣꯛꯄ ꯇꯧꯖꯔꯒꯦ. ꯋꯥꯡꯂꯦꯟ, ꯉꯥꯎꯊꯣꯛꯁꯤ, ꯅꯨꯡꯉꯥꯏꯊꯣꯛꯁꯤ. ꯁꯦꯟ ꯄꯥꯏꯅꯕ ꯀꯣꯛ ꯊꯥꯗꯁꯦ. ꯑꯗꯨꯕꯨ ꯏꯕꯨꯡꯉꯣ, ꯃꯤꯒꯤ ꯄꯨꯟꯁꯤꯒꯤ ꯃꯥꯡꯕ ꯌꯥꯕ ꯊꯕꯛꯇꯤ ꯈꯛ ꯇꯧꯔꯣꯏꯁꯤꯕꯣ. ꯑꯦꯔꯦ ꯏꯌꯥꯝꯕ, ꯉꯁꯤ ꯁꯤꯅꯤ, ꯍꯌꯦꯡ ꯁꯤꯅꯤ. ꯇꯝꯕ ꯉꯝꯗꯕ ꯄꯨꯟꯁꯤꯁꯤꯗ ꯃꯤꯒꯤ ꯃꯤꯠꯀꯤ ꯄꯤꯗ ꯑꯩꯈꯣꯏꯅ ꯃꯥꯏꯊꯣꯡ ꯁꯨꯛꯊꯕ ꯍꯧꯅꯗꯦꯅꯤ ꯏꯌꯥꯝꯕ. ꯋꯥꯡꯂꯦꯟ, ꯏꯌꯥꯝꯕ, ꯏꯁꯤꯡ ꯒꯤꯂꯥꯁ ꯑꯃꯗ ꯊꯛꯆꯒꯦ ꯏꯌꯥꯝꯕ. ꯏꯁꯤꯡ ꯊꯛꯀꯦ ꯍꯥꯏꯔꯣ? ꯕꯦꯝꯃ, ꯇꯥꯔꯕ ꯅꯪꯕꯣ? ꯏꯁꯤꯡ ꯒ꯭ꯂꯥꯁ ꯑꯃ ꯄꯨꯊꯣꯔꯛꯑꯣ.
Wanglen, Aisha. Lag tarit mutang di mathok tay. Nanaw fanaba silagi kedorage. Very good. Khaton, isingsida leire. Se nabung de pio. Se nang da pio. Nabung se ai ra ni. Se aina haija man badagi se. Ma mateng krap pang ni nai.